Sizaton Ningthem na lay marembida Sizaton kaubagi maram lay marembi maburoy ba ningthawgi taloy ahum subini Haujik pudi konung shida mathan na tangay hauri Machem ahal machem yaima lay marembi ki haising ba matawna mapam da loy na hando na laikri Kuire konung asida khongdarak khidaba Maburoy ba ningthaw na su amukta han na yengludri lay marembi ki matawna yenghandabani Haujikti ayamba lay marembi na shillangi Ningthaw ama lay hairabasu lay marembi na haibana ayamba inna chatli lay marembi na ngam na lay Ningthem ningthaw gi taloy yaimagi machanupani lay marembi ki poksaba natte aduna Sizaton kaubani lay marembi ki macha yaude taloy ahalsu macha yaude haiduna taloy yaima thikibani Supnadagi Ningthem khakpoklami machadi tangi Kona thangda lay marembi ki masak phasabada amuk ngauduna taloy ton oina puraktuna lakhibani Turon naba matam sigi chatnabini matam sida londabasu yadaba dahara nala machamasu sandoktuna sagai ama ningthawgi dahara chawthok handaba yade sagai ama chawrabadi atopa sagai changdam narakpada mai chop loidawribani sagai ama ki hanba matam sigi chatnabini phong na natte lonani Irainu gi mapa ningthawda haurakhiba lan tangbal gi lan ni so haisi adubu tangbal lan gi marumda macha naitong pokchabi Irainu mabusu hena pambagi ningthaw khoiri ngakpana magi taloy oihaningbagi ayamba maramna haurakhiba lanni adubu Ningthemna achauba mayong yaramduna pangba yaba matengdi pangbirami masu mangba yadabanina kona thangda Irainu puduna lakhibani Haujikna amuk lay marembi ki ningai tarai ba nupi natte lay marembi su ningkiba hongdi magi wasak kaiba su yaroi aduga Irainu su Irainuni masu ningkiba hongloi Ningthem na magi damak kadai phawba lepiba munna khangkri aduna khongpham honglaroi lay marembi ki wasak thugai khiba ama natraga magi khongpham handok hanba ama lairoi dawri ko matau singsi macha Ningthem gi magunsu lay marembi na munna khangi matausi tarai di yararoi adubu lay marembi su lay marembi ni magi ningbasu thungdaba yade wakhal munna khalai turonaba chatnabi su oiri karisu laitaba wafam sigidamak mama macha khud thoknagadabagi saruk haiduna chaisu su tektaba linchu siba khanba yaba khallaga taptharaktuna hairi phare imagi Ningthem nangna pamlabanina amagi su kaidanaba ai wa hairage taro Ningthem amadi Irainu lay marembida munna yenglai lay marembi makha tari aigi wasaksu kaifadi kaiba yaroi aina chattuna haijarubado amuk handokpa haibasi sagai sigi chang tabani aibu mina pukche leptabi oina ukhini adumna ukhiba haibasi aikhoigi mangjabani aduna taro aigi wasi ahanbada andro khul ningthawgi machanupiduga nangal hongsi aigi wasak kaidanaba mashima nangna yaw aduga matung tabada Irainuga nangga amuk luhongsi masi nangna yarabadi khudingmak akaiba amata leiraroi si oirabadi aina sunangi apambada thingloi turona bachatnabi nachadi pamjadi Himalay Sizaton aduna iman hairibasi ayaba ngamjaroi aidi mahak natta atai kanagasu luhongba ngamjaroi hanjin magi wabuna thairaklaba ashidadi
ꯊꯦꯝꯕꯒꯤ ꯃꯍꯨꯠ ꯂꯩꯃꯔꯦꯝꯕꯤ ꯃꯩ ꯍꯧꯕ ꯃꯈꯩ ꯁꯥꯎꯔꯛꯂꯤ꯫ ꯃꯃꯤꯠ ꯑꯅꯤ ꯂꯥꯎꯊꯣꯛ ꯈꯥꯅ ꯌꯦꯡꯉꯤ꯫ ꯅꯤꯡꯊꯦꯝꯁꯤꯕꯨ ꯆꯥꯊꯣꯛꯈꯤꯒꯗꯕꯁꯤ ꯃꯉꯥꯏꯔꯦ ꯃꯤꯠꯌꯦꯡꯁꯤ꯫ ꯃꯤꯠꯌꯦꯡꯁꯤ ꯑꯅꯤꯃꯛ ꯎꯏ, ꯑꯗꯨꯕꯨ ꯎꯁꯤꯟꯅꯗ ꯁꯥ ꯂꯩ꯫ ꯃꯤꯠꯌꯦꯡꯗꯨꯃ ꯅꯥꯊꯩꯈ꯭ꯔꯕꯁꯨ ꯏꯔꯩꯅꯨ ꯈꯣꯡꯊꯥꯡ ꯑꯃ ꯑꯅꯤ ꯑꯀꯣꯏꯕꯗꯨꯗ ꯆꯠꯂꯤ, ꯑꯗꯨꯒ ꯑꯃꯨꯛꯁꯨ ꯃꯈꯧ ꯄꯣꯡꯅ ꯃꯇꯝꯁꯤꯒꯤ ꯆꯠꯅꯕꯤ ꯇꯨꯀꯠꯆꯩ꯫ ꯑꯩꯒꯤ ꯏꯄꯨꯔꯣꯏꯕ ꯑꯣꯏꯒꯗꯕ ꯃꯍꯥꯛꯇꯨꯗꯤ ꯇꯁꯦꯡ ꯇꯁꯦꯡꯕ ꯑꯣꯏꯒꯗꯕꯅꯤ꯫ ꯇꯨ ꯑꯅꯤ ꯂꯣꯟꯗꯨꯅ ꯏꯄꯨꯔꯣꯏꯕꯒꯤ ꯇꯥꯂꯣꯏꯇꯣꯟ ꯑꯣꯏꯕꯗꯤ ꯑꯩ ꯄꯥꯝꯗꯦ꯫ ꯂꯨꯍꯣꯡꯕꯤꯒꯦ ꯍꯥꯏꯔꯕꯗꯤ ꯑꯩ ꯈꯛꯀ ꯍꯣꯡꯕꯤꯌꯨ, ꯃꯥꯕꯨ ꯑꯇꯣꯞꯄ ꯀꯅꯥꯒꯤ ꯑꯣꯏꯍꯟꯕꯤꯒꯅꯨ꯫ ꯏꯔꯩꯅꯨꯒꯤ ꯋꯥ ꯂꯩꯃꯔꯦꯝꯕꯤꯅ ꯋꯥ ꯑꯣꯏꯅ ꯇꯥꯁꯤꯟꯗꯦ꯫ ꯍꯧꯖꯤꯛ ꯑꯃꯨꯛꯀ ꯍꯟꯅ ꯈꯪꯅꯤꯡꯂꯤꯕꯁꯤ ꯅꯤꯡꯊꯦꯝꯒꯤ ꯋꯥꯅꯤ꯫ ꯍꯟꯖꯤꯟ ꯍꯟꯖꯤꯟ ꯌꯥꯗ꯭ꯔꯦ ꯈꯪꯂꯕꯁꯨ ꯃꯥꯒꯤ ꯑꯄꯥꯝꯕꯅ ꯍꯦꯟꯈꯤꯕꯅ ꯑꯃꯨꯛꯀ ꯍꯟꯅꯁꯨ ꯇꯥꯅꯤꯡꯂꯤ꯫ ꯅꯤꯡꯊꯦꯝ, ꯅꯪ ꯑꯩꯅ ꯍꯥꯏꯕ ꯁꯨꯡꯌꯥ ꯌꯥꯔꯔꯣꯏꯗꯕ꯭ꯔꯥ? ꯏꯃꯥꯂꯩ ꯃꯁꯤꯖꯇꯣꯟ, ꯑꯇꯣꯞꯄ ꯋꯥꯗꯤ ꯅꯆꯥꯅ ꯂꯣꯏꯅ ꯌꯥꯖꯒꯅꯤ, ꯑꯗꯨꯕꯨ ꯑꯟꯗ꯭ꯔꯣꯈꯨꯜ ꯅꯤꯡꯊꯧꯒꯤ ꯃꯆꯥꯅꯨꯄꯤꯒ ꯂꯨꯍꯣꯡꯉꯨ ꯍꯥꯏꯕ ꯋꯥꯐꯝꯗꯨꯗꯤ ꯑꯩ ꯌꯥꯕ ꯁꯨꯡꯉꯝ ꯉꯝꯖꯔꯣꯏ꯫ ꯂꯩꯃꯔꯦꯝꯕꯤ ꯑꯔꯣꯏꯕ ꯃꯐꯤ ꯀꯟꯈ꯭ꯔꯦ꯫ ꯀꯅꯥ ꯀꯅꯥ ꯂꯩ? ꯃꯁꯤꯒꯤ ꯋꯥꯔꯛꯇꯕꯁꯤ ꯐꯥꯖꯤꯜꯂꯨ, ꯑꯗꯨꯒ ꯂꯩꯅꯨꯡ ꯀꯨꯐꯥꯗ ꯅꯝꯁꯤꯟꯗꯨꯅ ꯊꯝꯃꯨ꯫ ꯀꯔꯤꯃꯠꯇ ꯄꯤꯖꯕ ꯌꯥꯔꯣꯏ, ꯏꯁꯤꯡ ꯃꯔꯤꯛ ꯑꯃ ꯐꯥꯎꯕ ꯇꯥꯍꯟꯕ ꯌꯥꯔꯣꯏ꯫ ꯃꯥ ꯈꯛꯇ ꯅꯠꯇꯦ, ꯂꯝꯍꯦꯟꯕꯤꯁꯤꯃꯁꯨ ꯐꯥꯖꯤꯜꯂꯨ, ꯑꯗꯨꯒ ꯃꯥꯅ ꯀꯣꯅꯨꯡꯁꯤꯗ ꯃꯤꯟꯅꯥꯏ ꯅꯥꯏꯊꯥꯛ ꯑꯣꯏꯍꯟꯗꯨꯅ ꯀꯣꯅꯨꯡꯁꯤꯒꯤ ꯊꯕꯛ ꯄꯨꯝꯕ ꯃꯥꯅ ꯂꯣꯏꯅ ꯇꯧꯍꯟꯒꯗꯕꯅꯤ꯫ ꯉꯁꯤꯗꯒꯤ ꯆꯥꯛꯊꯣꯡꯕꯤ, ꯐꯤꯁꯨꯕꯤ, ꯑꯇꯩ ꯑꯇꯩ ꯊꯕꯛ ꯇꯧꯕꯤ, ꯅꯈꯣꯏꯒꯤ ꯊꯕꯛꯁꯤꯡ ꯃꯉꯣꯟꯗ ꯂꯣꯏꯅ ꯇꯧꯍꯟꯒꯗꯕꯅꯤ꯫ ꯑꯩ ꯅꯤꯡꯊꯧ ꯑꯃꯒꯤ ꯃꯆꯥꯅꯤ꯫ ꯅꯈꯣꯏꯅ ꯍꯦꯛꯇ ꯇꯔꯥꯏ ꯇꯔꯥꯏ ꯑꯗꯨꯝꯅ ꯇꯧ ꯍꯥꯏꯔꯒ ꯑꯩꯅ ꯏꯔꯥꯏ ꯂꯥꯏꯅ ꯇꯧꯒꯗꯕ ꯂꯩꯇꯦ꯫ ꯏꯔꯥꯏꯌꯥ, ꯂꯩꯃꯔꯦꯝꯕꯤ ꯑꯩꯒꯤ ꯆꯤꯟꯊꯛꯇ ꯍꯟꯖꯤꯟ ꯍꯟꯖꯤꯟ ꯈꯨꯝꯕ ꯁꯥꯏ꯫ ꯅꯈꯣꯏ ꯂꯥꯛꯇ꯭ꯔꯤꯕꯔꯥ? ꯊꯤꯜꯂꯕꯅꯤ꯫ ꯂꯝꯍꯦꯟꯕꯤ ꯑꯅꯤꯁꯦ ꯌꯥꯝ ꯊꯨꯅ ꯐꯥꯖꯤꯜꯂꯨ꯫ ꯈꯪꯍꯧꯗꯦ ꯃꯅꯥꯏ ꯃꯌꯥꯝ ꯑꯃꯅ ꯏꯔꯩꯅꯨ ꯅꯤꯡꯊꯦꯝꯒꯤ ꯑꯀꯣꯏꯕꯗ ꯀꯣꯏꯁꯤꯟꯗꯨꯅ ꯅꯤꯡꯊꯦꯝ ꯏꯔꯩꯅꯨ ꯇꯨꯡ ꯇꯨꯡ ꯑꯣꯟꯁꯤꯟꯅꯗꯨꯅ ꯂꯩ꯫ ꯍꯛꯆꯥꯡꯗ ꯌꯦꯞꯂꯝꯕ ꯊꯥꯡꯁꯥꯡ ꯑꯃꯃꯝ ꯄꯨꯊꯣꯛꯅꯔꯛꯇꯨꯅ ꯃꯈꯨꯠꯇ ꯆꯦꯠꯅ ꯆꯦꯠꯅ ꯄꯥꯏꯔꯤ꯫ ꯃꯇꯧꯗꯨꯗ ꯃꯅꯥꯏꯁꯤꯡ ꯑꯗꯨꯁꯨ ꯍꯦꯛ ꯂꯥꯏꯅ ꯆꯦꯟꯁꯤꯟꯕ ꯉꯝꯗ ꯂꯦꯞ ꯂꯦꯞꯇꯨꯅ ꯌꯦꯡꯂꯒ ꯂꯩꯔꯤ꯫ ꯂꯩꯃꯔꯦꯝꯕꯤꯅ ꯑꯃꯨꯛꯀ ꯂꯥꯎꯔꯛꯏ, ꯍꯩ ꯄꯥꯡꯗꯕ ꯁꯥ, ꯅꯈꯣꯏ ꯀꯩꯗꯧꯔꯤ? ꯂꯩꯃꯔꯦꯝꯕꯤ ꯀꯤꯕꯅ ꯃꯅꯥꯏꯁꯤꯡꯗꯨꯁꯨ ꯑꯣꯝꯁꯤꯟꯗꯨꯅ ꯆꯦꯟꯁꯤꯜꯂꯛꯂꯤ꯫ ꯑꯗꯨꯕꯨ ꯀꯨꯏꯍꯧꯗꯦ ꯆꯦꯟꯁꯤꯜꯂꯛꯄ ꯃꯅꯥꯏꯁꯤꯡ ꯃꯤꯠꯅ ꯀꯨꯞꯄꯗ ꯏꯔꯩꯅꯨ ꯅꯤꯡꯊꯦꯝꯅ ꯊꯥꯡꯅ ꯌꯥꯟ ꯌꯥꯟꯗꯨꯅ ꯂꯣꯏꯁꯤꯟꯈ꯭ꯔꯦ꯫ ꯑꯉꯛꯄ ꯃꯇꯧꯅꯤ ꯇꯧꯔꯤꯕ꯫ ꯂꯩꯃꯔꯦꯝꯕꯤ ꯄ꯭ꯔꯣꯛ ꯄ꯭ꯔꯣꯛ ꯆꯥꯛꯄꯅ ꯇꯨꯃꯤꯟ ꯂꯩꯁꯤꯟꯕ ꯉꯝꯂꯛꯇ꯭ꯔꯦ꯫ ꯊꯨꯅ ꯀꯨꯝꯊꯔꯛꯂꯒ ꯅꯤꯡꯊꯦꯝꯒꯤ ꯃꯃꯥꯏꯗ ꯈꯨꯞꯄꯥꯛꯅ ꯁꯥꯐꯨ ꯀꯟꯅ ꯊꯥꯈꯤ꯫ ꯋꯥꯔꯛꯇꯕ ꯅꯨꯄꯤꯁꯤꯒꯤꯗꯃꯛ ꯑꯗꯨꯛꯅ ꯊꯧꯅꯥ ꯅꯔꯤꯡꯖꯦꯜ ꯄꯨꯊꯣꯛꯂꯤꯕꯀꯣ? ꯏꯆꯝ ꯆꯝꯅ ꯍꯥꯏꯕꯗ ꯇꯥꯗ꯭ꯔꯕꯅꯤꯅ ꯍꯧꯖꯤꯛ ꯅꯪꯅ ꯉꯝꯕ꯭ꯔꯥ ꯑꯩꯅ ꯉꯝꯕ꯭ꯔꯥ ꯌꯦꯡꯅꯕ ꯇꯥꯔꯤ꯫ ꯍꯧꯖꯤꯛ ꯅꯄꯥ ꯅꯤꯡꯊꯧ ꯇꯥꯛꯀꯅꯤ꯫ ꯀꯅꯥ ꯂꯩ? ꯏꯅꯤꯡꯊꯧ ꯁꯅꯥꯅꯀꯣꯡꯗ ꯄꯥꯎ ꯄꯨꯝꯕ ꯇꯝꯂꯨꯁꯣ, ꯀꯣꯅꯨꯡ ꯗꯔꯕꯥꯔꯗ ꯃꯤꯀꯨꯞꯇ ꯌꯧꯔꯛꯎ ꯍꯥꯏꯅ ꯇꯝꯂꯨꯁꯣ꯫ ꯊꯤꯟꯊꯗ ꯃꯅꯥꯏ ꯆꯦꯟꯈ꯭ꯔꯦ꯫ ꯅꯤꯡꯊꯧꯗ ꯄꯥꯎ ꯄꯨꯝꯕ ꯇꯝꯕ ꯑꯃꯠꯇ ꯆꯤꯊꯗ ꯇꯝꯂꯝꯃꯤ꯫ ꯏꯀꯥꯟ ꯀꯥꯟꯅꯗ ꯃꯄꯥ ꯅꯤꯡꯊꯧ ꯗꯔꯕꯥꯔꯗ ꯂꯥꯛꯂꯤ꯫ ꯇꯧꯔꯝꯂꯤꯕ ꯃꯌꯥꯝꯗꯨ ꯎꯕꯗ ꯍꯥꯏꯕꯒ ꯇꯧꯕꯒ ꯃꯩ ꯍꯧꯅ ꯁꯥꯎꯈ꯭ꯔꯦ꯫ ꯍꯥꯟꯅꯗꯒꯤꯁꯨ ꯍꯥꯏꯕꯗꯨꯅꯤ, ꯂꯩꯃꯔꯦꯝꯕꯤꯅ ꯉꯝꯅ ꯂꯩ꯫ ꯋꯥꯔꯣꯜ ꯄꯨꯝꯕ ꯃꯐꯝꯁꯤ ꯌꯧꯔꯛꯂꯕꯗꯁꯨ ꯂꯩꯃꯔꯦꯝꯕꯤꯅ ꯂꯣꯏꯅ ꯇꯝꯂꯔꯤ꯫ ꯃꯄꯥ ꯅꯤꯡꯊꯧ ꯁꯥꯎꯅ ꯂꯥꯎꯔꯛꯏ, ꯍꯩ ꯋꯥꯔꯛꯇꯕ, ꯅꯪ ꯂꯣꯏ ꯊꯥꯕꯤꯌꯨꯔꯥ? ꯍꯥ? ꯑꯄꯥꯝꯕ ꯂꯝ ꯈꯟꯖꯧ, ꯀꯗꯥꯏ ꯖꯒꯥꯗ ꯂꯣꯏ ꯊꯥꯕꯤꯌꯨ ꯍꯥꯏꯕꯒꯦ? ꯂꯩꯃꯔꯦꯝꯕꯤꯅ ꯃꯈꯨꯠ ꯈꯠꯈꯤ꯫ ꯍꯧꯖꯤꯛ ꯏꯔꯥꯏ ꯂꯥꯏꯅ ꯂꯣꯏ ꯊꯥꯗꯣꯛꯈꯤꯕ ꯌꯥꯕ ꯃꯇꯥꯡ ꯅꯠꯇ꯭ꯔꯦ꯫ ꯅꯤꯡꯊꯧ ꯆꯞ ꯂꯦꯞꯄꯤ, ꯃꯨꯟꯅ ꯃꯆꯥꯗ ꯌꯦꯡꯉꯤ꯫ ꯀꯣꯅꯨꯡꯁꯤꯗ ꯅꯪꯅ ꯇꯧꯅꯤꯡꯕ ꯇꯧꯕ ꯌꯥꯔꯣꯏ꯫ ꯍꯌꯦꯡꯃꯛ ꯑꯟꯗ꯭ꯔꯣꯈꯨꯜ ꯅꯤꯡꯊꯧꯒꯤ ꯃꯆꯥꯅꯨꯄꯤꯒ ꯂꯨꯍꯣꯡꯅꯕ ꯁꯒꯣꯜ ꯄꯥꯎꯆꯦꯟꯈꯣ ꯊꯤꯜꯂꯕꯅꯤ꯫ ꯑꯗꯨꯒ ꯅꯈꯣꯏ ꯀꯅꯥ ꯀꯅꯥꯅꯣ ꯋꯥꯔꯛꯇꯕꯁꯤ ꯐꯥꯖꯤꯜꯂꯨ꯫ ꯉꯁꯤ ꯅꯨꯃꯤꯠꯁꯤꯃ ꯂꯩꯅꯨꯡ ꯀꯨꯞꯐꯥꯗ ꯊꯝꯃꯨ꯫ ꯋꯥꯔꯛꯄ ꯌꯥꯗ꯭ꯔꯕꯅꯤꯅ ꯆꯔꯥ ꯍꯦꯜꯍꯜꯂꯨ, ꯑꯗꯨꯒ ꯅꯨꯄꯤꯁꯤꯃꯁꯨ ꯐꯥꯖꯤꯜꯂꯨ꯫ ꯃꯥꯁꯨ ꯄꯨꯟꯅ ꯂꯩꯅꯨꯡ ꯀꯨꯞꯐꯥꯗ ꯊꯝꯈꯣ꯫ ꯃꯁꯛꯁꯤ ꯌꯦꯡꯅꯤꯡꯗꯦ꯫ ꯃꯄꯥꯃꯛꯅꯁꯨ ꯑꯁꯨꯛ ꯊꯤꯅ ꯃꯆꯥꯕꯨ ꯑꯁꯨꯝꯅ ꯇꯧꯕꯤꯕ ꯃꯆꯥꯒꯤ ꯊꯃꯣꯏ ꯃꯁꯛ ꯈꯪꯕꯤꯗ ꯅꯤꯡꯊꯦꯝ ꯊꯃꯣꯏ ꯀꯥꯏꯔꯦ꯫
Mabu hek pokpa mapamakna asumna taurakpa magi mapangal pumba shonthakri. Adubu angamba kharadi thengnarambage khan khutta paiba thangsang haigalai. Makhoibu phage haina senchilakpa manai thangyana yangi hotnei. Adubu mapaning thongna laurakpada chap lepi. Inay ama thangyana soklabadi napa aibu hatpa papu ko nang. Asuk kanba sab karigi machada shonbiba yangi haina thangal lamba makhut tapna haithaki. Khuttagi thangsang laimaida pop daki. Senchilaktuna manai mayamna phajinkre. Irainubusu phajinkre. Mit yengna sanna magi Ningthemda yengjariba Ningthem manasu yenglambi. Sana ꯑꯩꯈꯣꯏꯒꯤ ꯃꯇꯝ ꯁꯣꯏꯗꯅ ꯂꯥꯛꯈꯤꯅꯤ ꯅꯪ ꯆꯤꯡꯅꯒꯅꯨ ꯂꯩꯅꯨꯡ ꯀꯨꯐꯥꯅꯨꯡꯗ ꯑꯩꯕꯨ ꯊꯝꯂꯕꯁꯨ ꯅꯪꯕꯨꯗꯤ ꯀꯥꯎꯔꯣꯏꯀꯣ ꯑꯩꯒꯤ ꯅꯤꯡꯊꯦꯝ. ꯇꯣꯉꯥꯟ ꯇꯣꯉꯥꯟ ꯆꯤꯡꯗꯨꯅ ꯄꯨꯈ꯭ꯔꯦ. ꯃꯥꯏꯀꯩ ꯃꯥꯏꯀꯩ ꯈꯥ ꯋꯥꯡ ꯏꯔꯥꯞ ꯂꯥꯞꯅꯩ. ꯃꯅꯥꯏꯅꯒ ꯌꯥꯝꯕꯒ ꯂꯦꯡꯕ ꯐꯥꯎꯕ ꯉꯝꯗ ꯄꯨꯈ꯭ꯔꯦ ꯁꯣꯔꯣ ꯁꯣꯔꯣ ꯆꯤꯡꯗꯨꯅ. ꯈꯨꯗꯛꯇ ꯂꯩꯃꯔꯦꯝꯕꯤ ꯌꯥꯎꯅ ꯃꯅꯥꯏ ꯈꯔꯒ ꯑꯟꯗ꯭ꯔꯣ ꯈꯨꯜ ꯇꯝꯅ ꯆꯠꯈ꯭ꯔꯦ. ꯍꯌꯦꯡ ꯂꯨꯍꯣꯡꯅꯕꯒꯤꯗꯃꯛ ꯑꯟꯗ꯭ꯔꯣ ꯅꯤꯡꯊꯧꯗ ꯍꯥꯏꯖꯔꯅꯕ. ꯃꯐꯝꯗꯨ ꯍꯦꯛ ꯌꯧꯕꯒ ꯍꯥꯏꯖꯩ ꯏꯟꯊꯤꯖꯅ ꯋꯥꯔꯣꯜ ꯄꯨꯝꯕꯁꯨ ꯈꯪꯍꯜꯂꯤ. ꯑꯟꯗ꯭ꯔꯣ ꯅꯤꯡꯊꯧꯅꯁꯨ ꯌꯥꯕꯤꯔꯛꯂꯤ. ꯑꯁꯤꯒꯨꯝꯕ ꯃꯤꯀꯨꯞꯁꯤꯗ ꯇꯔꯥꯏ ꯇꯔꯥꯏ ꯌꯥꯊꯣꯔꯛꯄꯒꯤ ꯃꯔꯝꯁꯨ ꯂꯩ. ꯃꯆꯥ ꯄꯤꯅꯕ ꯃꯆꯥ ꯊꯥꯖꯕ ꯍꯥꯏꯕꯁꯤ ꯑꯃꯔꯣꯝꯗ ꯃꯤꯆꯪ ꯈꯣꯝꯅꯕꯅꯤ. ꯁꯥꯒꯩ ꯑꯅꯤ ꯌꯥꯅꯈꯤꯕ ꯅꯤꯡꯊꯧ ꯑꯅꯤ ꯌꯥꯅꯈꯤꯕ ꯇꯁꯦꯡꯅ ꯃꯤꯆꯪ ꯈꯣꯝꯅꯕꯅꯤ. ꯃꯤꯆꯪ ꯈꯣꯝꯅꯕ ꯍꯥꯏꯕꯁꯤ ꯀꯔꯤꯒꯨꯝꯕ ꯇꯥꯡꯕꯜ ꯂꯥꯟꯕꯨ ꯑꯣꯏꯔꯕꯁꯨ ꯑꯇꯩ ꯑꯇꯩ ꯑꯣꯏꯍꯟꯅꯤꯡꯕ ꯑꯃꯍꯦꯛꯇꯒꯤ ꯂꯥꯟ ꯑꯣꯏꯔꯛꯂꯕꯁꯨ ꯃꯤꯆꯪ ꯌꯥꯝꯂꯕꯗꯤ ꯍꯌꯦꯡ ꯂꯥꯟꯊꯦꯡꯅꯕꯗ ꯃꯥꯏ ꯄꯥꯛꯀꯅꯤ. ꯑꯁꯤꯅ ꯑꯌꯥꯝꯕ ꯃꯔꯝ ꯑꯣꯏꯔꯒꯅꯤ ꯇꯨꯔꯣꯟꯕꯒꯤ ꯆꯠꯅꯕꯤꯁꯨ ꯂꯩꯔꯝꯂꯤꯕ. ꯈꯨꯗꯛꯇ ꯑꯟꯗ꯭ꯔꯣ ꯈꯨꯜꯗꯒꯤ ꯑꯃꯨꯛ ꯍꯜꯂꯛꯇꯨꯅ ꯍꯌꯦꯡꯒꯤꯗꯃꯛ ꯁꯤꯜ ꯂꯥꯡꯈ꯭ꯔꯦ. ꯃꯆꯥꯅ ꯌꯥꯗ꯭ꯔꯕꯁꯨ ꯅꯝꯗꯨꯅ ꯂꯨꯍꯣꯡꯈꯤꯒꯗꯧꯔꯤ. ꯑꯗꯨꯕꯨ ꯅꯤꯡꯊꯦꯝꯒꯤ ꯋꯥꯁꯛꯅ ꯀꯝꯗꯧꯕ? ꯋꯥꯁꯛ ꯀꯥꯏꯕ ꯇꯥꯔꯕ꯭ꯔꯥ? ꯂꯩꯃꯔꯦꯝꯕꯤꯒꯤ ꯋꯥꯁꯛꯅ ꯀꯟꯈꯤꯗꯨꯅ ꯅꯤꯡꯊꯦꯝ ꯃꯥꯒꯤ ꯋꯥꯁꯛꯇꯤ ꯀꯥꯏꯈꯤꯕꯗ ꯇꯥꯔꯅꯤ. ꯏꯟꯗꯕꯁꯨ ꯉꯝꯂꯣꯏꯗꯣ ꯃꯄꯥ ꯅꯤꯡꯊꯧ ꯌꯥꯎꯁꯤꯜꯂꯛꯄ. ꯃꯁꯤꯗ ꯃꯥꯅ ꯑꯅꯝ ꯀꯟꯗꯨꯅ ꯌꯥꯈꯤꯗꯕ ꯍꯥꯏꯕꯁꯤ ꯁꯤꯡꯅꯕ ꯑꯣꯟꯈꯤꯗꯨꯅ ꯁꯣꯏꯗꯅ ꯁꯥꯕꯥꯎ ꯂꯥꯟꯕꯥꯎ ꯊꯣꯛꯀꯅꯤ. ꯌꯥꯅꯤꯡꯗ ꯌꯥꯅꯤꯡꯗ ꯌꯥꯈꯤꯕꯗ ꯇꯥꯔꯗ꯭ꯔꯥ? ꯑꯗꯨꯕꯨ ꯅꯤꯡꯊꯦꯝꯒꯤ ꯊꯃꯣꯏꯅꯗꯤ ꯍꯧꯖꯤꯛꯁꯨ ꯌꯥꯗꯦ. ꯁꯨꯡꯌꯥ ꯌꯥꯔꯣꯏ ꯍꯥꯏꯅ ꯃꯕꯨꯛꯅꯤꯡꯗ ꯆꯞ ꯌꯨꯡꯅ ꯂꯦꯞꯆꯩ. ꯆꯩꯅꯥ ꯈꯥꯡꯕꯁꯨ ꯀꯤꯗꯦꯗꯣ ꯊꯧꯅꯥ ꯂꯩꯕ ꯃꯄꯥꯔꯤꯅꯤ. ꯌꯦꯛꯅꯕ ꯈꯨꯗꯤꯡ ꯇꯟꯅ ꯃꯥꯌꯣꯛꯅꯈꯤꯅꯤ. ꯑꯗꯨꯕꯨ ꯀꯔꯤꯒꯨꯝꯕ ꯂꯨꯍꯣꯡꯕ ꯑꯁꯤꯅ ꯅꯝꯗꯨꯅ ꯍꯣꯡꯈꯤꯕ ꯇꯥꯔꯕꯗꯤ ꯅꯤꯡꯊꯦꯝ ꯀꯔꯤ ꯇꯧꯒꯅꯤ? ꯍꯣꯡꯕꯒꯤꯗꯤ ꯁꯣꯏꯗꯅ ꯅꯝꯗꯅ ꯍꯣꯡꯈ꯭ꯔꯒꯅꯤ. ꯅꯤꯡꯊꯦꯝꯅ ꯉꯝꯂꯣꯏ ꯌꯦꯠꯂꯒ ꯇꯨꯃꯤꯟ ꯂꯩꯁꯤꯟꯈꯤꯒꯗꯕ ꯂꯩꯃꯔꯦꯝꯕꯤ ꯅꯠꯇꯦ. ꯍꯦꯟꯅ ꯍꯦꯟꯅ ꯃꯩꯔꯤꯛꯄꯤꯗꯒꯤ ꯃꯩꯆꯥꯎꯕꯤ ꯑꯣꯜꯂꯛꯀꯅꯤ. ꯂꯩꯃꯔꯦꯝꯕꯤꯒꯤ ꯃꯆꯥ ꯅꯤꯡꯊꯦꯝ ꯍꯌꯦꯡꯒꯤ ꯅꯨꯃꯤꯠꯇ ꯂꯨꯍꯣꯡꯂꯒꯅꯤ ꯍꯥꯏꯕꯁꯤ ꯂꯩꯄꯥꯛꯁꯤꯃꯛ ꯈꯪꯗꯦ. ꯈꯪꯅ ꯆꯥꯅꯕ ꯆꯦꯄꯥꯎ ꯄꯤꯕ ꯌꯥꯕ ꯄꯤꯈꯤ. ꯄꯤꯛꯅꯇ ꯂꯣꯏꯁꯤꯜꯂꯣꯏ ꯂꯩꯕꯥꯛ ꯄꯨꯝꯖꯥꯎ ꯊꯤꯟꯗꯨꯅ ꯍꯣꯡꯒꯗꯧꯔꯤꯕ ꯂꯨꯍꯣꯡꯕꯅꯤ. ꯍꯧꯖꯤꯛ ꯊꯣꯛꯂꯤꯕ ꯊꯧꯗꯣꯛꯁꯤꯃꯗꯤ ꯅꯥꯀꯣꯡ ꯑꯅꯤ ꯁꯨꯍꯟꯈꯤꯗꯦ. ꯏꯔꯩꯅꯨ ꯂꯣꯠꯁꯤꯟꯗꯨꯅ ꯊꯝꯈꯤ. ꯀꯣꯅꯨꯡ ꯋꯥꯡꯃ ꯂꯥꯟ ꯆꯤꯟ ꯊꯣꯛꯂꯝꯂꯕꯗꯤ ꯁꯤꯕꯒꯤ ꯆꯩꯔꯥꯛ ꯄꯤꯒꯅꯤ ꯍꯥꯏꯅ ꯂꯩꯃꯔꯦꯝꯕꯤꯒꯤ ꯑꯀꯟꯕ ꯌꯥꯊꯪ ꯇꯥꯎꯊꯈꯤ. ꯃꯅꯥꯏ ꯃꯁꯦꯜ ꯀꯣꯅꯨꯡꯗ ꯂꯩꯔꯤꯕ ꯃꯈꯣꯏ ꯄꯨꯝꯅꯃꯛ ꯁꯤꯕꯗꯤ ꯀꯤꯕꯅꯤꯅ ꯀꯅꯥꯁꯨ ꯆꯤꯟ ꯊꯣꯛꯅꯗꯦ. ꯅꯥꯀꯣꯡ ꯑꯅꯤ ꯁꯨꯍꯟꯈꯤꯗꯦ. ꯃꯨꯔꯨꯝ ꯃꯨꯔꯨꯝ ꯃꯆꯤ ꯃꯆꯤ ꯈꯨꯗꯤꯡꯗꯤ ꯁꯣꯟꯅꯈꯤ. ꯑꯗꯨꯕꯨ ꯌꯥ ꯌꯥ ꯂꯥꯎꯕꯗꯤ ꯉꯝꯈꯤꯗꯦ. ꯑꯗꯨꯅ ꯀꯅꯥꯅꯁꯨ ꯈꯪꯗꯦ ꯊꯣꯛꯂꯤꯕ ꯊꯧꯗꯣꯛ. ꯃꯌꯨꯝ ꯂꯝꯗ ꯑꯋꯥꯡꯕ ꯊꯥꯛꯇ ꯍꯤꯡꯂꯛꯄꯤ ꯔꯥꯖꯀꯨꯃꯥꯔꯤꯒꯤ ꯐꯖꯕ ꯐꯤꯖꯣꯜ ꯁꯦꯠꯆ ꯃꯇꯤꯡ ꯂꯩꯅ ꯍꯤꯡꯂꯛꯄꯤ. ꯉꯁꯤꯗꯤ ꯅꯤꯡꯊꯦꯝ ꯃꯥꯒꯤ ꯀꯣꯅꯨꯡꯁꯤꯗ ꯀꯨꯐꯥꯅꯨꯡꯗ ꯅꯝꯁꯤꯟꯕꯤ ꯔꯥꯖꯀꯨꯃꯥꯔꯤꯒꯤ ꯐꯤꯖꯣꯜꯁꯨ ꯍꯣꯡꯍꯟꯈ꯭ꯔꯦ. ꯃꯤꯅꯥꯏ ꯅꯥꯏꯊꯥꯡꯅ ꯁꯦꯠꯀꯗꯕ ꯁꯦꯒꯥꯏꯕ ꯐꯨꯔꯤꯠ ꯐꯤꯔꯣꯜ ꯆꯥꯍꯟꯈꯤ. ꯑꯗꯨꯕꯨ ꯏꯔꯩꯅꯨ ꯃꯁꯤ ꯐꯥꯎꯕ ꯃꯥꯒꯤ ꯊꯧꯅꯥꯗꯤ ꯍꯟꯕ ꯂꯩꯇꯦꯀꯣ. ꯑꯁꯨꯛꯄ ꯂꯩꯅꯨꯡꯗꯨꯗ ꯄꯨꯡꯃꯝꯅꯤ. ꯃꯁꯥ ꯆꯦꯠꯅ ꯇꯥꯁꯤꯟꯖ ꯇꯨꯃꯤꯟ ꯂꯩꯔꯛꯏ. ꯀꯨꯐꯥꯅꯨꯡꯗ ꯑꯩꯕꯨ ꯅꯝꯁꯤꯟꯗꯨꯅ
ꯊꯥꯕꯨꯡ ꯀꯌꯥ ꯊꯝꯂꯕꯁꯨ ꯅꯤꯡꯊꯦꯝ ꯅꯪꯒꯤꯗꯃꯛ ꯑꯩ ꯀꯞꯂꯣꯏꯀꯣ ꯄꯤꯔꯥꯡ ꯃꯔꯤꯛ ꯑꯃ ꯁꯤꯟꯊꯔꯣꯏ ꯑꯩꯕꯨ ꯊꯝꯅꯤꯡꯕ ꯃꯑꯣꯡꯗꯁꯨ ꯊꯝꯁꯅꯨ ꯑꯩꯒꯤ ꯍꯥꯏꯕ ꯃꯇꯝ ꯁꯣꯏꯗꯅ ꯂꯥꯛꯀꯅꯤ ꯃꯤꯆꯤꯛ ꯃꯤꯔꯥꯎꯈꯣꯜꯁꯨ ꯇꯥꯗꯦ ꯐꯤꯖꯦꯠ ꯐꯤꯒꯥꯏ ꯃꯇꯠꯁꯤꯒ ꯁꯨꯝ ꯏꯪꯁꯤꯜꯂꯛ ꯃꯁꯥꯗꯨ ꯍꯦꯟꯅ ꯇꯥꯁꯤꯟꯖꯩ ꯃꯤꯀꯨꯞꯇꯨꯗ ꯃꯄꯥ ꯅꯤꯡꯊꯧ ꯃꯃꯥ ꯂꯩꯃꯒꯤ ꯂꯨꯔꯦꯜ ꯂꯧꯈꯤꯕ ꯅꯤꯡꯊꯧ ꯈꯣꯏꯔꯤꯉꯥꯛꯄ ꯅꯤꯡꯁꯤꯡꯂꯛꯏ ꯁꯪꯁꯪꯅ ꯃꯤꯠꯃꯥꯡꯗ ꯂꯦꯞꯂꯛꯄꯒꯨꯝ ꯇꯧꯔꯤ ꯃꯄꯥ ꯃꯃꯥꯕꯨ ꯅꯤꯡꯁꯤꯡꯂꯛꯄ ꯃꯤꯀꯨꯞꯇꯗꯤ ꯊꯃꯣꯏ ꯁꯣꯟꯊꯔꯛꯀꯅꯨ ꯍꯥꯏꯕ ꯌꯥꯗꯦ ꯃꯄꯤ ꯏꯔꯥ ꯆꯦꯜꯂꯛꯂꯦ ꯈꯣꯏꯔꯤꯉꯥꯛꯄ ꯅꯪꯕꯨ ꯊꯦꯡꯅꯕ ꯃꯐꯝꯗꯗꯤ ꯑꯩꯅ ꯂꯦꯝꯅ ꯊꯥꯔꯣꯏꯀꯣ ꯇꯪꯕ ꯂꯥꯟꯒꯤ ꯃꯔꯨꯝꯗ ꯑꯩꯕꯨ ꯈꯨꯗꯨꯝ ꯆꯟꯅꯕ ꯍꯣꯠꯅꯔꯛꯄ ꯐꯠꯇ꯭ꯔꯕ ꯅꯪꯒꯤ ꯅꯈꯨꯠꯇ ꯑꯩꯒꯤ ꯏꯄꯥ ꯅꯤꯡꯊꯧ ꯏꯃꯥ ꯂꯩꯃ ꯄꯨꯟꯁꯤ ꯂꯣꯝꯈ꯭ꯔꯕ ꯃꯗꯨꯒꯤ ꯂꯃꯟꯗꯤ ꯁꯤꯡꯗꯅ ꯇꯣꯛꯂꯣꯏ ꯁꯣꯟꯅ ꯁꯣꯟꯅ ꯃꯄꯤꯁꯨ ꯇꯞꯅ ꯇꯥꯔꯛꯂꯦ ꯏꯄꯥ ꯅꯤꯡꯊꯧ ꯏꯃꯥ ꯂꯩꯃ ꯅꯆꯥꯒꯤ ꯍꯥꯛꯇꯛꯇ ꯏꯄꯥ ꯏꯃꯥ ꯑꯅꯤꯒꯤ ꯄꯨꯟꯁꯤ ꯄꯤꯈꯝꯅꯈ꯭ꯔꯦ ꯅꯆꯥꯕꯨ ꯋꯥꯔꯧꯕꯤꯅꯨꯀꯣ ꯍꯧꯖꯤꯛꯅ ꯀꯨꯞꯐꯥꯅꯨꯡꯗ ꯅꯤꯡꯊꯦꯝ ꯃꯥꯒꯤꯗꯃꯛ ꯑꯋꯥ ꯆꯩꯅꯥ ꯈꯥꯡꯂꯤ ꯀꯔꯤꯒꯨꯝꯕ ꯆꯥꯗ ꯊꯛꯇꯗꯨꯅ ꯅꯆꯥꯒꯤ ꯄꯨꯟꯁꯤꯅ ꯂꯣꯏꯈ꯭ꯔꯕꯗꯤ ꯑꯩ ꯈꯪꯗꯦ ꯑꯗꯨꯕꯨ ꯀꯔꯤꯒꯨꯝꯕ ꯅꯆꯥꯒꯤ ꯄꯨꯟꯁꯤꯅ ꯍꯤꯡꯗꯨꯅ ꯂꯩꯔꯕꯗꯤ ꯏꯃꯥ ꯏꯄꯥ ꯅꯈꯣꯏ ꯑꯅꯤꯒꯤ ꯃꯪꯁꯥꯛ ꯅꯆꯥꯅ ꯇꯥꯟꯒꯅꯤ ꯈꯣꯏꯔꯤ ꯉꯥꯛꯄꯒꯤ ꯂꯨꯔꯦꯜ ꯀꯛ ꯂꯨꯈꯥ ꯀꯣꯝꯗ ꯂꯪꯊꯒꯅꯤ ꯃꯍꯩꯗ ꯃꯁꯤꯡꯗ ꯋꯥꯠꯇ ꯄꯥꯗꯕꯤꯅꯤ ꯁꯛꯇ ꯆꯨꯗ ꯂꯝꯕꯥꯕꯤꯅꯕ ꯂꯩꯇꯕꯤ ꯔꯥꯖꯀꯨꯃꯥꯔꯤꯅꯤ ꯁꯣꯏꯗꯅ ꯇꯥꯟꯈꯤꯅꯤ ꯃꯪꯁꯥꯛꯁꯨ ꯅꯣꯡꯃꯗꯤ ꯇꯝꯗꯨꯅ ꯂꯩꯈ꯭ꯔꯕꯅꯤ ꯃꯥꯒꯤ ꯂꯥꯏꯕꯛꯇ ꯏꯁꯣꯔ ꯃꯥꯅ ꯑꯃꯝꯕ ꯃꯔꯛꯇꯨꯗ ꯈꯨꯠꯆꯥ ꯊꯥꯡꯒꯠꯆꯗꯨꯅ ꯌꯦꯡꯂꯨꯏ ꯃꯥꯒꯤ ꯅꯤꯡꯊꯦꯝꯅ ꯁꯤꯕꯤꯈꯤꯕ ꯁꯅꯥ ꯈꯨꯗꯣꯞꯇꯣ ꯆꯦꯠꯅ ꯄꯥꯏꯁꯤꯟꯖꯩ ꯑꯗꯨꯛ ꯅꯨꯡꯁꯤꯖꯕꯅꯤ ꯃꯥꯅ ꯅꯤꯡꯊꯦꯝꯕꯨꯗꯤ ꯅꯪꯒꯤꯗꯃꯛꯅꯤꯀꯣ ꯑꯩꯅ ꯉꯁꯤ ꯀꯨꯐꯥꯅꯨꯡꯗ ꯂꯩꯔꯤꯕ ꯁꯛꯈꯤꯕ ꯋꯥꯁꯛ ꯀꯥꯎꯕꯗꯤ ꯅꯤꯡꯊꯧ ꯃꯆꯥ ꯑꯃ ꯑꯣꯏꯔꯕꯗꯤ ꯅꯪꯒꯤ ꯋꯥꯁꯛ ꯆꯤꯠꯂꯨꯀꯣ ꯂꯩꯅꯨꯡꯗ ꯂꯩꯈꯤꯕꯅ ꯀꯣꯅꯨꯡꯗ ꯀꯔꯤ ꯇꯧꯔꯤꯕ ꯃꯥꯗꯤ ꯈꯪꯗ꯭ꯔꯦꯗꯣ ꯁꯣꯝꯂꯣꯝ ꯑꯋꯥꯡ ꯊꯪꯕ ꯂꯩꯅꯨꯡꯗꯅ ꯅꯤꯡꯊꯦꯝ ꯇꯨꯃꯤꯟ ꯂꯩꯔꯤ ꯁꯥꯎꯅꯤꯡꯕꯅ ꯃꯁꯥꯗꯨ ꯃꯩ ꯍꯧꯔꯤ ꯅꯥꯀꯟꯗ ꯃꯇꯤꯟ ꯊꯨꯏ ꯂꯥꯎꯅ ꯁꯤꯗꯣꯛꯏ ꯊꯨꯏ ꯇꯨꯀꯠꯆꯩ ꯃꯇꯝꯁꯤꯒꯤ ꯆꯠꯅꯕꯤ ꯍꯣꯡꯂꯣꯏ ꯂꯨꯍꯣꯡꯕꯁꯨ ꯃꯣꯏꯅ ꯉꯝꯃꯤ ꯍꯣꯡꯁꯅꯨ ꯑꯩꯅ ꯉꯝꯂꯤ ꯁꯨꯡꯍꯣꯡ ꯍꯣꯡꯂꯣꯏ ꯉꯝꯃꯤ ꯃꯇꯤꯛ ꯃꯤꯕꯨ ꯑꯁꯨꯝꯅ ꯊꯝꯕꯒꯤ ꯆꯠꯅꯕꯤꯁꯦ ꯑꯩ ꯁꯨꯡꯄꯥꯝ ꯄꯥꯝꯗꯦ ꯀꯅꯥꯅ ꯍꯧꯗꯣꯛꯂꯝꯕ ꯆꯠꯅꯕꯤꯅꯣ ꯃꯅꯥꯏꯁꯤꯡꯒ ꯈꯔ ꯃꯨꯛꯅꯔꯛꯄꯒꯤ ꯃꯃꯥꯏ ꯃꯃꯤꯠꯁꯨ ꯏ ꯈꯖꯤꯛꯇꯤ ꯇꯥꯔꯤ ꯁꯦꯠꯂꯤꯕ ꯑꯉꯧꯕ ꯐꯩꯖꯣꯝꯗꯨꯅ ꯇꯩꯊꯣꯛꯆꯩ ꯃꯥꯒꯤ ꯁꯅꯥꯕꯨꯁꯨ ꯌꯥꯝ ꯅꯤꯡꯁꯤꯡꯂꯛꯂꯤ ꯑꯩꯒꯤ ꯏꯀꯥꯗ ꯂꯥꯛꯄꯅ ꯅꯪꯁꯨ ꯅꯔꯥꯏꯕꯛ ꯊꯤꯔꯦꯗꯣ ꯑꯗꯨꯕꯨ ꯀꯌꯥꯝ ꯀꯨꯏꯅ ꯃꯥꯏꯊꯤꯒꯅꯤ ꯍꯥꯏꯕꯒꯦ ꯅꯪꯒꯤ ꯅꯤꯡꯊꯦꯝ ꯑꯩ ꯂꯩꯔꯤꯗꯅ ꯑꯩꯕꯨ ꯅꯝꯗꯨꯅ ꯏꯃꯥ ꯂꯩꯃ ꯁꯤꯖꯇꯣꯟ ꯏꯄꯥ ꯅꯤꯡꯊꯧꯅ ꯂꯨꯍꯣꯡꯈꯤꯕ ꯇꯥꯔꯕꯁꯨ ꯍꯟꯅ ꯌꯦꯡꯂꯣꯏꯀꯣ ꯅꯨꯄꯤ ꯃꯥꯗꯤ ꯑꯩꯒꯤ ꯋꯥꯁꯛ ꯀꯥꯏꯈ꯭ꯔꯕꯁꯨ ꯃꯁꯤꯃꯗꯤ ꯀꯥꯏꯍꯜꯂꯣꯏ ꯍꯟꯅ ꯐꯥꯎꯕ ꯌꯦꯡꯂꯣꯏ ꯁꯣꯛꯂꯣꯏ ꯃꯁꯥꯁꯨ ꯌꯦꯡꯂꯣꯏ ꯁꯨꯡꯌꯦꯡ ꯑꯩꯒꯤ ꯊꯃꯣꯏꯅ ꯈꯣꯏꯗꯥꯈꯤꯕꯗꯤ ꯅꯪ ꯈꯛꯅꯤꯀꯣ ꯅꯪ ꯅꯠꯇ ꯑꯩꯒꯤ ꯁꯥꯃꯨ ꯍꯛꯆꯥꯡ ꯀꯅꯥꯗꯁꯨ ꯁꯤꯟꯅꯔꯣꯏ ꯑꯁꯤꯃꯗꯤ ꯆꯨꯝꯂꯕꯅꯤ ꯅꯤꯡꯊꯦꯝꯅ ꯈꯜꯂꯤꯕ ꯋꯥꯈꯜ ꯃꯀꯥꯗ ꯂꯝꯂꯥꯟꯕꯤ ꯅꯨꯄꯤ ꯂꯥꯛꯀꯅꯤ ꯑꯗꯨꯕꯨ ꯅꯤꯡꯊꯦꯝꯅ ꯍꯟꯅ ꯐꯥꯎꯕ ꯌꯦꯡꯕꯤꯔꯣꯏ ꯃꯈꯥ ꯇꯥꯕ ꯂꯤꯂꯥ ꯅꯨꯡꯉꯥꯏꯔꯛꯀꯗꯧꯔꯤ ꯃꯊꯪ ꯃꯊꯪ ꯂꯥꯂꯣꯡ ꯀꯌꯥꯅꯤ ꯃꯆꯥꯕꯨ ꯃꯤꯔꯥꯏꯕꯒꯤ ꯑꯟꯗ꯭ꯔꯣ ꯅꯤꯡꯊꯧꯅ ꯅꯤꯡꯊꯦꯝ ꯃꯊꯛꯇ ꯂꯥꯟ ꯑꯃꯃꯨꯛ ꯅꯨꯡꯉꯥꯏꯗꯧꯔꯤꯗ ꯅꯤꯡꯊꯦꯝ ꯅꯪꯒꯤ ꯄꯨꯟꯁꯤꯁꯦ ꯑꯗꯨꯕꯨ ꯈꯨꯗꯤꯡꯃꯛ ꯃꯥꯌꯣꯛ ꯌꯥꯈ꯭ꯔꯅꯤ ꯃꯥꯒꯤ ꯁꯅꯥꯒꯤꯗꯃꯛ ꯂꯥꯏ ꯂꯥꯛꯇꯨꯅ ꯁꯦꯠꯂꯕꯁꯨ ꯉꯝꯂꯣꯏꯀꯣ ꯊꯃꯣꯏ ꯑꯅꯤꯒꯤ ꯃꯔꯤꯗꯤ ꯂꯩꯃꯔꯦꯝꯕꯤꯅ ꯀꯌꯥ ꯋꯥꯔꯧꯔꯛꯀꯗꯕ ꯍꯥꯟꯅ ꯍꯥꯏꯔꯤꯁꯤꯅꯤ ꯋꯥꯔꯧꯔꯛꯀꯗꯧꯔꯤꯗꯤ ꯌꯥꯝꯅ ꯊꯃꯣꯏꯒꯤ ꯂꯥꯟꯅ ꯀꯟꯁꯤꯜꯂꯛꯄꯅ ꯃꯄꯥ ꯅꯤꯡꯊꯧꯃꯛꯁꯨ ꯊꯑꯣꯏꯔꯛꯂꯣꯏ ꯈꯨꯔꯛꯀꯤ ꯏꯅ ꯂꯥꯏ ꯁꯥꯏ ꯃꯩꯒꯤ ꯀꯣꯝꯗ ꯏꯔꯩꯅꯨꯅ ꯆꯣꯡꯊꯒꯗꯧꯔꯤꯕ ꯂꯥꯏꯔꯣꯏꯗꯧꯔꯤꯀꯣ ꯅꯤꯡꯊꯦꯝ ꯏꯔꯩꯅꯨ ꯑꯅꯤꯒꯤ ꯃꯄꯣꯛꯁꯦ